ꯚꯤꯗꯤꯑꯣ ꯑꯅꯧꯕ ꯑꯃꯒ ꯑꯃꯨꯛ ꯌꯦꯡꯃꯤꯟꯅꯔꯁꯤꯀꯣ꯫ ꯁꯤꯁꯦ ꯃꯅꯤ ꯃꯦꯒꯅꯦꯠ ꯇꯤꯞꯁ 10 ꯁꯤꯌꯔ ꯇꯧꯔꯛꯀꯦꯀꯣ꯫ ꯍꯥꯏꯗꯤ ꯃꯆꯥ ꯃꯆꯥ ꯃꯆꯥꯗꯤ ꯉꯥꯛꯇꯅꯦ, ꯇꯥꯔꯁꯨ 10, ꯍꯥꯏꯗꯤ ꯆꯞ ꯆꯥꯅ 10 ꯑꯩ ꯁꯤꯌꯔ ꯇꯧꯔꯛꯀꯦꯀꯣ꯫ ꯑꯗꯣ ꯀꯩ ꯀꯩꯅꯣ ꯇꯧꯒꯗꯕꯗꯣ ꯍꯥꯏꯇꯥꯔꯦꯀꯣ, ꯀꯩ ꯀꯩꯅꯣ ꯑꯩꯈꯣꯏꯅ ꯇꯧꯕ ꯌꯥꯕꯁꯦꯀꯣ, ꯍꯥꯏꯐꯦꯠ ꯌꯦꯡꯃꯤꯟꯅꯔꯁꯤꯀꯣ꯫ ꯃꯅꯤ ꯃꯦꯒꯅꯦꯠ ꯇꯤꯞꯁꯦ, ꯇꯤꯞꯁ 10ꯁꯤꯗꯀꯣ ꯂꯣꯏꯅꯃꯛ ꯇꯧꯗ ꯌꯥꯗꯦ ꯍꯥꯏꯕ ꯂꯩꯇꯦꯀꯣ꯫ ꯍꯥꯏꯗꯤ ꯑꯩꯉꯣꯟꯗ ꯍꯧꯖꯤꯛ ꯍꯧꯖꯤꯛ ꯂꯩꯕ ꯄꯣꯠ ꯆꯩ ꯍꯥꯏꯇꯥꯔꯦꯀꯣ, ꯑꯗꯨꯗꯨꯅ ꯑꯗꯨꯝ ꯀꯥꯏ ꯍꯥꯏꯇꯥꯔꯦ, ꯍꯥꯏꯗꯤ 10ꯗꯨꯗꯒꯤ ꯑꯅꯤ ꯇꯧꯒꯦꯔꯥ, ꯑꯍꯨꯝ ꯇꯧꯒꯦꯔꯥ, ꯀꯩꯁꯨ ꯀꯥꯏꯗꯦꯀꯣ꯫ ꯑꯗꯣ ꯍꯥꯏꯐꯦꯠꯇꯪ ꯌꯦꯡꯃꯤꯟꯅꯔꯁꯨ ꯀꯃꯥꯏꯅ ꯇꯧꯒꯗꯕꯅꯣ ꯍꯥꯏ ꯀꯥꯟꯁꯤꯗꯀꯣ, ꯈ꯭ꯋꯥꯏ ꯐꯥꯔꯁꯇꯀꯣ, ꯄꯩꯁꯥ ꯊꯤꯕꯁꯦ ꯀꯃꯥꯏꯅ ꯊꯤ? ꯑꯩꯈꯣꯏꯅ ꯊꯤ ꯀꯥꯟꯗ ꯁꯨꯃꯥꯏꯅ ꯊꯤꯕ꯭ꯔꯥ ꯄꯩꯁꯥꯁꯦ? ꯁꯨꯃꯥꯏꯅ ꯊꯤꯔꯝꯒꯅꯤꯀꯣ꯫ ꯑꯗꯣ ꯁꯨꯃꯥꯏꯅ ꯊꯤꯕꯁꯦ ꯊꯤꯗꯕꯤꯗ ꯀꯃꯥꯏꯅ ꯊꯤꯒꯗꯒꯦꯗꯀꯣ, ꯁꯤꯁꯦ ꯌꯦꯡꯉꯨꯀꯣ꯫ ꯁꯨꯃꯥꯏꯅ ꯑꯩꯈꯣꯏꯅ ꯊꯤꯕ ꯀꯥꯟꯁꯤꯗ ꯑꯩꯈꯣꯏꯔꯣꯝꯗ ꯑꯣꯟꯁꯤꯜꯂꯛꯑꯣꯀꯣ꯫ ꯃꯇꯨꯡꯗ ꯄꯩꯁꯥ ꯊꯤꯕ ꯃꯇꯝꯁꯤꯗ ꯁꯨꯃꯥꯏꯅ ꯑꯩꯔꯣꯝꯗ, ꯑꯩꯈꯣꯏꯅ ꯃꯦꯅꯤꯐꯦꯁꯇꯦꯁꯟ ꯇꯧꯕ ꯃꯇꯝꯗ, ꯄꯦꯄꯔ ꯐꯣꯜꯗꯤꯡ ꯇꯧꯕ ꯃꯇꯝꯗ ꯑꯩꯔꯣꯝꯗ ꯊꯨꯞꯆꯜꯂꯛꯏꯅꯀꯣ꯫ ꯑꯗꯨꯃꯥꯏꯅꯀꯣ ꯉꯁꯥꯏ ꯄꯩꯁꯥ ꯊꯤꯕ ꯃꯇꯝꯁꯤꯗ ꯁꯨꯃꯥꯏꯅ ꯇꯧꯔꯒ ꯁꯣꯝ ꯁꯥꯏꯗꯇ ꯊꯤꯖꯤꯟꯕꯤꯕ ꯍꯥꯏꯇꯥꯔꯦꯀꯣ꯫ ꯁꯤꯁꯦ ꯇꯧꯕ ꯃꯤꯁꯨ ꯌꯥꯎꯔꯝꯒꯅꯤꯀꯣ꯫ ꯇꯧꯗꯕ ꯃꯤ ꯂꯩꯔꯒꯗꯤ ꯉꯁꯤꯗꯒꯤ ꯇꯧꯕꯤꯔꯣꯀꯣ꯫ ꯍꯥꯏꯗꯤ ꯄꯩꯁꯥ ꯊꯤꯕ ꯃꯇꯝꯗ ꯄꯩꯁꯥ ꯅꯨꯡꯁꯥꯒꯤ ꯊꯕꯛ ꯌꯥꯝ ꯇꯧꯕ ꯃꯤ ꯂꯩꯅꯀꯣ꯫ ꯍꯥꯏꯗꯤ ꯑꯩꯈꯣꯏꯅ ꯄ꯭ꯔꯥꯏꯚꯦꯠ ꯕꯦꯡꯀꯁꯨ ꯃꯁꯥꯒꯤ ꯔꯟ ꯇꯧꯕ, ꯅꯠꯇ꯭ꯔꯒ ꯅꯨꯡꯇꯤꯒꯤ ꯏꯟꯇꯔꯦꯁꯀ ꯁꯥꯟꯗꯣꯛꯄ ꯈꯣꯠꯄ ꯃꯌꯥꯝ ꯂꯩ꯫ ꯍꯥꯏꯗꯤ ꯄꯩꯁꯥꯒꯤ ꯊꯕꯛ ꯑꯣꯏꯅ ꯇꯧꯕ ꯃꯤ ꯂꯩꯅ, ꯍꯥꯏꯗꯤ ꯊꯤꯕ ꯃꯇꯝ ꯁꯨꯃꯥꯏꯅ ꯇꯧꯔ ꯁꯨꯃꯥꯏꯅ ꯇꯧꯔ ꯊꯤꯒꯅꯨꯀꯣ꯫ ꯑꯗꯣ ꯍꯌꯦꯡꯗꯒꯤ, ꯍꯣꯔꯦꯟꯗꯒꯤ ꯍꯧꯔꯒ ꯍꯥꯏꯇꯥꯔꯦꯀꯣ, ꯁꯨꯃꯥꯏꯅ ꯑꯩꯔꯣꯝꯗ ꯊꯤꯁꯦ ꯄꯩꯁꯥꯁꯦꯀꯣ꯫ ꯄꯩꯁꯥꯗꯤ ꯌꯥꯝ ꯌꯥꯝꯗꯦ, ꯑꯩ ꯄꯩꯁꯥ ꯂꯩꯇꯔꯦ ꯑꯩꯉꯣꯟꯗ, ꯑꯗꯨꯒꯤꯁꯨ ꯑꯔꯩꯕ ꯈꯔꯁꯤꯅ ꯑꯣꯏꯅ ꯇꯧꯔꯦꯀꯣ꯫ ꯁꯨꯃꯥꯏꯅ ꯑꯩꯔꯣꯝꯗ ꯑꯣꯏꯅ ꯁꯨꯃꯥꯏꯅ ꯇꯧꯔꯒ ꯊꯨꯞꯆꯜꯂꯒ ꯊꯤꯕꯤꯕ ꯈ꯭ꯋꯥꯏ ꯐꯥꯔꯁꯇꯀꯣ, ꯁꯤꯁꯤꯃ ꯂꯩꯔꯦꯀꯣ꯫ ꯑꯗꯒꯤ ꯄꯩꯁꯥꯁꯦ, ꯄꯩꯁꯥ ꯂꯨꯅ ꯇꯧꯕꯤꯌꯣ꯫ ꯄꯩꯁꯥ ꯂꯨꯅ ꯇꯧꯔꯤꯉꯩ ꯍꯥꯏꯗꯤ ꯄꯩꯁꯥ ꯑꯩꯉꯣꯟꯗ ꯆꯪꯕ ꯍꯦꯜꯂꯛꯀꯅꯤꯀꯣ꯫ ꯑꯗꯨꯗꯨꯅ ꯁꯤꯗ ꯍꯥꯞꯄꯦꯀꯣ ꯄꯩꯁꯥꯁꯦꯀꯣ꯫ ꯐꯖꯅ ꯍꯥꯞꯄꯤꯕ꯫ ꯑꯗꯒꯤ ꯑꯃꯅ ꯑꯃꯨꯛꯀꯣ, ꯀꯩꯀꯩ ꯍꯥꯞꯄ ꯌꯥꯒꯦ ꯍꯥꯏꯕꯗꯣ, ꯃꯃꯥꯡꯗꯕꯨꯗꯤ ꯕꯦꯛꯇꯕꯨꯗꯤ ꯃꯌꯥꯝ ꯍꯥꯞꯄ ꯈꯣꯠꯄ ꯀꯩꯅꯣ ꯇꯧꯈ꯭ꯔꯦꯅꯀꯣ꯫ ꯑꯗꯣ ꯅꯍꯥꯟꯒꯤ ꯀꯩꯅꯣꯗꯣ, ꯑꯩꯅ ꯁ꯭ꯇꯥꯔ ꯑꯦꯅꯤꯁ ꯍꯥꯏꯅ ꯍꯥꯏꯕꯗꯣꯀꯣ, ꯁꯤꯁꯤꯅ ꯑꯅꯤꯁꯨꯕ ꯇꯤꯞꯁ ꯍꯥꯏꯇꯥꯔꯦꯀꯣ꯫ ꯁ꯭ꯇꯥꯔ ꯑꯦꯅꯤꯁꯁꯦ ꯑꯩꯅ ꯑꯉꯥꯡꯒꯤ ꯑꯦꯛꯖꯥꯝꯒꯤꯗꯗꯤ ꯌꯥꯝ ꯐꯩ ꯍꯥꯏꯅ, ꯑꯩꯈꯣꯏꯒꯤ ꯑꯣꯏꯅꯁꯨꯀꯣ, ꯁ꯭ꯇꯥꯔꯁꯅꯤꯅꯀꯣ, ꯁ꯭ꯇꯥꯔ ꯂꯩꯕ ꯍꯥꯏꯗꯤ ꯁ꯭ꯇꯥꯔꯁꯦ ꯑꯐꯕ ꯑꯣꯏꯅ ꯑꯣꯏꯅꯀꯣ, ꯇꯧꯔꯨꯕ ꯊꯕꯛ, ꯆꯠꯂꯨꯕ ꯊꯕꯛꯇ ꯃꯪꯒꯣꯜ ꯑꯣꯏꯅꯕꯒꯤꯗꯃꯛꯇ ꯁ꯭ꯇꯥꯔ ꯑꯦꯅꯤꯁ ꯑꯃ ꯑꯩꯒꯤ ꯀꯩꯅꯣꯗ ꯍꯥꯞꯄꯤꯕ ꯍꯥꯏꯇꯥꯔꯦꯀꯣ, ꯑꯩꯒꯤ ꯋꯥꯂꯦꯠꯇ, ꯀꯩꯅꯣꯗ ꯍꯥꯞꯄꯤꯔꯁꯦꯀꯣ, ꯑꯩꯒꯤ ꯄꯔꯁꯇ ꯍꯥꯞꯄꯤꯔꯁꯦꯀꯣ꯫ ꯑꯗꯨꯒ ꯉꯁꯤꯒꯤ ꯑꯣꯏꯅ ꯍꯥꯏꯇꯥꯔꯦ, ꯉꯁꯤꯒꯤ 10, ꯃꯃꯥꯡꯗ ꯍꯥꯞꯈꯤꯕ ꯃꯌꯥꯝ ꯑꯃꯁꯨ ꯂꯩꯖꯔꯦꯅꯀꯣ, ꯑꯗꯣ ꯉꯁꯤꯒꯤ ꯑꯣꯏꯅ 10 ꯇꯤꯞꯁꯁꯦ ꯁꯨꯃꯥꯏꯅ ꯁꯤꯃ ꯂꯩꯔꯦ꯫ ꯑꯗꯨꯒ ꯁꯤꯅꯃꯟ ꯁ꯭ꯇꯤꯛ ꯀꯣ, ꯁꯤꯅꯃꯟ ꯁ꯭ꯇꯤꯛ ꯍꯥꯏꯔꯒꯗꯤ ꯗꯥꯜꯆꯤꯅꯤ ꯃꯆꯦꯠ ꯑꯃꯀꯣ, ꯁꯤꯃꯁꯨ ꯍꯥꯞꯄꯤꯕ ꯌꯥꯏꯀꯣ꯫ ꯁꯤꯃꯁꯨ ꯍꯥꯞꯄꯦ꯫ ꯑꯗꯨꯒ ꯑꯃꯅ ꯑꯅꯤ ꯁꯨꯔꯦꯀꯣ, ꯑꯍꯨꯝ ꯁꯨꯔꯦꯀꯣ ꯇꯤꯞꯁꯦꯀꯣ꯫ ꯑꯗꯨꯒ ꯑꯃꯅ ꯀꯩꯅꯣ ꯍꯥꯏ ꯀꯥꯟꯁꯤꯗ, ꯏꯂꯥꯏꯆꯤ ꯍꯥꯞꯄꯁꯨ ꯐꯩ, ꯃꯅꯝꯁꯨ ꯅꯨꯡꯁꯤꯕꯅꯦꯀꯣ, ꯑꯐꯕ ꯑꯦꯇ꯭ꯔꯦꯛ ꯇꯧꯒꯅꯤꯀꯣ꯫ ꯏꯂꯥꯏꯆꯤ ꯑꯍꯨꯝ ꯑꯃ, ꯑꯗꯒꯤ ꯂꯣꯡ ꯑꯍꯨꯝ ꯑꯃꯀꯣ꯫ ꯃꯔꯤ ꯁꯨꯔꯦꯀꯣ ꯇꯤꯞꯁꯦ, ꯃꯔꯤ ꯁꯨꯔꯦ꯫ ꯉꯁꯥꯏ ꯈ꯭ꯋꯥꯏ ꯐꯥꯔꯁꯀꯤ ꯄꯩꯁꯥ ꯊꯤꯕꯗꯨꯃ ꯂꯩꯔꯦ, ꯁ꯭ꯇꯥꯔ ꯑꯦꯅꯤꯁ ꯑꯃ ꯂꯩꯔꯦ, ꯏꯂꯥꯏꯆꯤꯅꯦ, ꯂꯣꯡꯅꯦ, ꯁꯤꯃ ꯂꯩꯔꯦꯀꯣ ꯈ꯭ꯋꯥꯏ ꯐꯥꯔꯁꯀꯤꯗꯀꯣ꯫ ꯑꯗꯨꯒ ꯅꯝꯕꯔꯀꯣ, ꯃꯃꯥꯡꯗ ꯍꯥꯏꯗꯤ ꯀꯥꯎꯈ꯭ꯔꯦ, ꯑꯃꯨꯛ ꯁꯤꯌꯔ ꯇꯧꯕꯤꯔꯛꯑꯣꯅ ꯍꯥꯏꯔꯛꯄꯁꯨ ꯌꯥꯎꯋꯦꯀꯣ꯫ ꯑꯗꯨꯗꯣ ꯀꯩꯀꯩꯅꯣ ꯍꯥꯏ ꯀꯥꯟꯁꯤꯗ, ꯑꯇꯣꯞꯄ ꯑꯃꯅꯤ ꯑꯃꯒ ꯁꯤꯌꯔ ꯇꯧꯔꯛꯀꯦꯀꯣ꯫ ꯁꯨꯃꯥꯏꯅ ꯂꯣꯏꯅꯃꯛ ꯑꯍꯨꯝꯃꯛꯇꯤ ꯏꯗꯣꯏ ꯅꯠꯇꯦꯀꯣ꯫ 520741ꯁꯦ ꯁꯨꯃꯥꯏꯅ ꯏꯕꯤꯒꯗꯕ ꯍꯥꯏꯇꯥꯔꯦ꯫ ꯏꯕꯒꯤ ꯃꯑꯣꯡꯁꯦꯀꯣ, 520,741꯫ ꯑꯗꯣ ꯏꯕꯒꯤ ꯖꯒꯥꯁꯦ ꯀꯗꯥꯏꯗ ꯏꯒꯗꯒꯦ ꯍꯥꯏ ꯀꯥꯟꯁꯤꯗꯀꯣ, ꯏꯕꯒꯤ ꯖꯒꯥꯁꯦ ꯑꯩꯈꯣꯏꯅ ꯍꯥꯏꯐꯦꯠꯇꯪ ꯁꯣ ꯇꯧꯒꯦꯀꯣ꯫ ꯏꯪꯊꯝꯊꯥ ꯑꯣꯏꯕꯅꯤꯅ ꯍꯧꯖꯤꯛ ꯁꯥꯏ ꯃꯄꯥꯗ ꯑꯗꯨꯝ ꯏꯔꯁꯨ ꯌꯥꯏꯀꯣ, ꯅꯠꯇ꯭ꯔꯒ ꯍꯥꯏꯗꯤ ꯑꯩꯒꯤ ꯃꯊꯛ, ꯍꯥꯏꯗꯤ ꯄꯥꯝꯕꯣꯝꯒꯨꯝꯕ ꯀꯩꯒꯨꯝꯕ ꯑꯣꯏꯔꯣꯝ ꯊꯪꯕꯗ ꯏꯒꯗꯕꯅꯤꯀꯣ꯫ ꯏꯕꯒꯤ ꯃꯑꯣꯡꯁꯦ ꯉꯁꯥꯏ ꯑꯩꯅ ꯍꯥꯏꯈꯤꯕꯗꯣꯀꯣ, 520,741, ꯃꯊꯛꯇ ꯁꯔꯀꯜ ꯑꯃ ꯀꯣꯟꯁꯤꯟꯕꯤꯒꯗꯕ꯫ ꯁꯔꯀꯜꯁꯦ ꯇꯠꯄ ꯌꯥꯗꯦꯀꯣ, ꯁꯔꯀꯜ ꯑꯃ ꯁꯨꯃꯥꯏꯅ ꯀꯣꯟꯁꯤꯟꯕꯤꯕ꯫ ꯁꯤꯒꯤ ꯅꯝꯕꯔꯁꯦ 21 ꯗꯦꯖ ꯀꯝꯄ꯭ꯂꯤꯠ ꯏꯔꯁꯨ ꯌꯥꯏ, ꯑꯗꯨꯒ ꯃꯈꯥ ꯇꯥꯅ ꯑꯗꯨꯝ ꯏꯔꯁꯨ ꯌꯥꯏꯀꯣ, ꯑꯩꯒꯤ ꯑꯄꯥꯝꯕꯅꯦ꯫ ꯑꯗꯨꯒ ꯑꯃꯅ ꯑꯃꯨꯛꯀꯣ ꯀꯃꯥꯏꯅ ꯇꯧꯒꯗꯒꯦ ꯍꯥꯏ ꯀꯥꯟꯁꯤꯗꯀꯣ, ꯑꯦꯅꯔꯖꯤ ꯁꯔꯀꯜ ꯑꯃ, ꯁꯤꯁꯤꯅ ꯑꯃꯅꯤꯀꯣ, ꯁꯤꯁꯤꯅ ꯅꯝꯕꯔ 5 ꯀꯣ꯫ ꯉꯁꯥꯏꯒꯤ ꯀꯩꯅꯣ ꯂꯩꯈ꯭ꯔꯦꯀꯣ, ꯑꯃ, ꯑꯅꯤ, ꯑꯍꯨꯝ, ꯃꯔꯤꯀꯣ꯫ ꯁꯤꯁꯤꯅ ꯃꯉꯥꯁꯨꯕ ꯍꯥꯏꯇꯥꯔꯦꯀꯣ꯫ ꯁꯤꯅ ꯇꯔꯨꯛꯁꯨꯕꯀꯣ꯫ ꯇꯔꯨꯛꯁꯨꯕꯁꯤꯅ ꯀꯩꯅꯣ? "I am a money magnet" ꯍꯥꯏꯔꯒ ꯅꯝꯕꯔꯀꯣ, ꯑꯦꯟꯖꯦꯜ ꯅꯝꯕꯔ ꯑꯃꯁꯨ ꯄꯤꯔꯦꯀꯣ ꯁꯤꯗ, 1176 ꯀꯣ꯫ ꯑꯦꯅꯔꯖꯤ ꯁꯔꯀꯜꯁꯤꯅ ꯀꯃꯥꯏꯅ ꯇꯧꯒꯗꯒꯦ ꯍꯥꯏꯔꯗꯤ, ꯁꯤꯗ ꯑꯩꯗ "I am money magnet" ꯍꯥꯏꯔꯒ ꯅꯝꯕꯔꯁꯦ 1176꯫ ꯁꯝꯅ ꯍꯥꯏꯔꯕꯗ ꯑꯩꯁꯦ ꯏꯁꯤꯡꯒꯤ ꯒ꯭ꯂꯥꯁꯅꯦꯅ ꯈꯜꯂꯁꯦꯀꯣ, ꯑꯩꯅ ꯊꯛꯀꯗꯧꯔꯤꯕ ꯏꯁꯤꯡꯁꯤꯒꯤ ꯒ꯭ꯂꯥꯁꯁꯦ, ꯏꯁꯤꯡꯁꯦ ꯁꯨꯃꯥꯏꯅ ꯊꯝꯕꯤꯕ ꯍꯥꯏꯇꯥꯔꯦ꯫ ꯅꯠꯇ꯭ꯔꯒ ꯏꯁꯤꯡ ꯑꯣꯏꯔꯣ, ꯕꯣꯇꯜ ꯑꯣꯏꯔꯣ, ꯑꯩꯅ ꯊꯕꯛ ꯆꯠꯄꯗ ꯄꯨꯒꯗꯕꯁꯦ ꯉꯁꯤꯁꯦ, ꯑꯩꯅ ꯑꯣꯐꯤꯁ ꯆꯠꯄ ꯑꯣꯏꯔꯣ, ꯑꯇꯩ ꯑꯇꯩ ꯊꯕꯛ ꯆꯠꯄ ꯂꯩꯅꯀꯣ, ꯑꯩꯒꯤ ꯕꯤꯖꯤꯅꯦꯁꯇ ꯀꯩꯗ ꯑꯩ ꯗꯨꯀꯥꯟ ꯆꯠꯄꯅꯦ ꯈꯜꯂꯁꯦꯀꯣ, ꯏꯁꯤꯡ ꯕꯣꯇꯜ ꯑꯃꯗꯤ ꯄꯨꯔꯝꯒꯅꯤꯅ ꯌꯨꯝꯗꯒꯤ, ꯕꯣꯇꯜ ꯑꯃ ꯑꯣꯏꯔꯣ ꯑꯅꯤ ꯑꯣꯏꯔꯣ ꯄꯨꯔꯝꯒꯅꯤꯅꯀꯣ꯫ ꯑꯩꯒꯤ ꯏꯁꯤꯡꯁꯦ ꯁꯤꯗꯀꯣ ꯑꯦꯠꯂꯤꯁ ꯃꯤꯅꯤꯃꯝꯗ ꯃꯤꯅꯤꯠ 20 ꯊꯝꯕ ꯅꯠꯇ꯭ꯔꯒ ꯄꯨꯡꯈꯥꯏ ꯑꯃ ꯊꯝꯕ ꯍꯥꯏꯗꯤ ꯃꯤꯅꯤꯃꯝ 20 ꯃꯤꯅꯤꯠꯇꯒꯤꯗꯤ, ꯍꯥꯏꯗꯤ ꯀꯩꯅꯣ ꯇꯥꯍꯟꯕꯤꯒꯅꯨꯀꯣ꯫ ꯃꯤꯅꯤꯠ 20ꯗꯒꯤꯅ ꯄꯨꯡ 1 ꯊꯝꯃꯁꯨ ꯌꯥꯏ, ꯑꯍꯤꯡ ꯆꯨꯞꯄ ꯊꯝꯕꯤꯔꯝꯃꯁꯨ ꯌꯥꯏ꯫ ꯁꯤꯒꯤ ꯆꯦ ꯑꯃ ꯁꯨꯃꯥꯏꯅ ꯏꯊꯣꯛꯑꯒ ꯍꯥꯏꯇꯥꯔꯦꯀꯣ, ꯁꯔꯀꯜ ꯑꯃ ꯀꯣꯟꯁꯤꯜꯂꯒ ꯁꯨꯃꯥꯏꯅ ꯏꯔꯒ ꯁꯤꯒꯤ ꯏꯁꯤꯡꯁꯦ ꯆꯥꯔꯖ ꯇꯧꯕꯤꯔꯒ ꯁꯤ ꯏꯁꯤꯡꯁꯦ ꯑꯩꯅ ꯊꯛꯄ, ꯑꯦꯕ꯭ꯔꯤ ꯇꯥꯏꯝ ꯑꯩꯅ ꯊꯛꯏ ꯈꯨꯗꯤꯡꯒꯤꯀꯣ, ꯑꯩ ꯏꯁꯥꯅ ꯑꯗꯨꯝ ꯈꯜꯂꯣ, ꯄꯩꯁꯥꯁꯦ ꯂꯥꯛꯑꯦ, ꯐ꯭ꯂꯣꯗ ꯂꯥꯛꯑꯦ, ꯕ꯭ꯂꯣꯀꯦꯖꯦꯁ ꯀꯩꯝꯇ ꯂꯩꯇ꯭ꯔꯦꯅ ꯈꯟꯕ ꯍꯥꯏꯇꯥꯔꯦꯀꯣ꯫ ꯁꯤꯁꯤꯃ ꯂꯩꯔꯦ ꯅꯝꯕꯔ 6ꯇꯅꯀꯣ꯫ ꯑꯗꯨꯒ ꯁ꯭ꯋꯤꯆ ꯋꯥꯔꯗ꯫ ꯁ꯭ꯋꯤꯆ ꯋꯥꯔꯗ ꯍꯥꯏꯁꯦ ꯀꯩꯝ ꯅꯠꯇꯦꯀꯣ, ꯍꯥꯏꯗꯤ ꯑꯩꯈꯣꯏꯅ ꯁꯣꯟꯕ ꯋꯥꯔꯗꯇꯨꯅꯤꯀꯣ꯫ ꯁꯤ ꯅꯝꯕꯔ 7ꯀꯣ꯫ ꯅꯝꯕꯔ 7ꯁꯦ ꯑꯩꯈꯣꯏꯅ ꯁꯣꯟꯕꯒꯤ ꯀꯃꯥꯏꯅ ꯁꯣꯟꯒꯗꯒꯦ ꯍꯥꯏ ꯀꯥꯟꯗ, "I am a money magnet", ꯑꯩꯁꯦ ꯃꯅꯤ ꯃꯦꯒꯅꯦꯠꯅꯤ, ꯑꯩꯉꯣꯟꯗ ꯄꯩꯁꯥ ꯃꯌꯥꯝ ꯑꯦꯇ꯭ꯔꯦꯛ ꯇꯧꯔꯦ ꯀꯥꯏꯅ ꯋꯥꯈꯜꯁꯤꯗꯀꯣ, "I am money magnet, I am money magnet, I am money magnet" ꯑꯗꯨꯃꯥꯏꯅ ꯇꯧꯔꯒ ꯀꯩꯅꯣ ꯇꯧꯕ, ꯌꯨꯁ ꯇꯧꯕ ꯌꯥꯏꯀꯣ ꯁꯤꯒꯤ ꯁ꯭ꯋꯤꯆ ꯋꯥꯔꯗꯁꯦꯀꯣ꯫ ꯇꯔꯦꯠ ꯁꯨꯔꯦꯀꯣ꯫ ꯑꯃꯅꯀꯣ, ꯑꯃꯅ ꯀꯃꯥꯏꯅ ꯇꯧꯒꯗꯒꯦ, ꯑꯩ ꯑꯃꯒ ꯁꯦꯌꯔ ꯇꯧꯔꯛꯀꯦꯀꯣ꯫ ꯁꯤꯁꯨ ꯑꯩꯈꯣꯏꯅ ꯇꯧꯕ ꯌꯥꯏ, ꯃꯃꯥꯡꯗ ꯁꯔꯀꯜ ꯁꯦꯝꯃꯒ ꯀꯩꯀꯩ ꯇꯧꯈꯤꯕ ꯃꯌꯥꯝꯗꯨꯅꯀꯣ꯫ ꯀꯃꯥꯏꯅ ꯇꯧꯒꯗꯕꯅꯣ? ꯃꯤꯡꯗꯤ ꯑꯩꯒꯤ ꯑꯣꯏꯅ ꯏꯖꯔꯦꯅꯀꯣ, ꯁꯣꯝꯒꯤ ꯃꯃꯤꯡ ꯏꯕꯤꯌꯨꯀꯣ ꯁꯤꯗ꯫ ꯍꯥꯏꯗꯤ ꯈ꯭ꯋꯥꯏ ꯐꯥꯔꯁꯇ ꯃꯤꯡꯁꯦ, ꯑꯩꯒꯤ ꯃꯃꯤꯡ, ꯑꯩꯅ ꯑꯩꯒꯤ ꯃꯃꯤꯡ ꯏꯔꯦ, ꯁꯣꯝꯅ ꯁꯣꯝꯒꯤ ꯃꯃꯤꯡ ꯏꯔꯒ ꯁꯨꯃꯥꯏꯅ ꯏꯔꯅꯤ꯫ ꯑꯗꯨꯒ ꯀꯥꯎꯟ ꯍꯣꯜꯀꯣ, ꯍꯥꯏꯗꯤ ꯀꯥꯎꯟ ꯗꯦꯁ ꯍꯣꯜꯀꯣ꯫ ꯑꯗꯨꯒ ꯅꯝꯕꯔꯁꯤꯅ 199621147ꯀꯣ, ꯀꯃꯥ ꯑꯃꯃꯝꯗꯤ ꯀꯣꯠꯂꯅꯤ꯫ ꯑꯗꯨꯒ ꯁꯤꯒꯤ ꯄꯣꯠꯁꯦ ꯐꯛꯂꯥꯡꯗ ꯊꯦꯠꯆꯜꯂ ꯊꯝꯃꯣ꯫ ꯐꯛꯂꯥꯡꯗ ꯈꯤꯇꯪ ꯃꯔꯨꯝ ꯑꯣꯏꯕ ꯐꯛꯂꯥꯡꯒꯨꯝꯕ ꯂꯩꯅꯀꯣ, ꯑꯩꯒꯤ ꯕꯦꯗꯔꯨꯝꯗ ꯑꯣꯏꯒꯦꯔꯥ, ꯑꯩꯒꯤ ꯎꯄꯨꯒꯤ ꯃꯔꯨꯝꯗ ꯑꯣꯏꯒꯦꯔꯥ, ꯀꯩꯗ ꯁꯤꯁꯦ ꯊꯦꯠꯂꯒ ꯊꯝꯃꯣꯀꯣ꯫ ꯍꯥꯏꯗꯤ ꯄꯩꯁꯥ ꯐ꯭ꯂꯣꯗ ꯂꯥꯛꯅꯕꯒꯤꯗꯃꯛꯇ ꯍꯥꯏꯇꯥꯔꯦꯀꯣ꯫ ꯑꯩꯒꯤ ꯀꯩꯅꯣ, ꯉꯁꯥꯏꯒꯤ ꯑꯩꯒꯤ ꯑꯣꯏꯅ ꯍꯥꯏꯇꯥꯔꯦꯀꯣ, ꯑꯩꯅ ꯇꯧꯔꯤꯕ ꯏꯟꯀꯝ ꯀꯔꯤ ꯀꯔꯥ ꯁꯤꯒꯨꯝꯕ ꯃꯌꯥꯝꯁꯤꯗꯀꯣ ꯍꯦꯟꯅ ꯑꯗꯨꯝ ꯂꯥꯛꯅꯕꯒꯤꯗꯃꯛꯇꯅꯤꯀꯣ꯫ ꯑꯗꯨ ꯁꯨꯝ ꯍꯥꯏꯗꯤ ꯑꯃꯨꯛ ꯍꯥꯏꯗꯤ ꯊꯥꯖꯗꯕ ꯃꯤꯁꯨ ꯌꯥꯎꯒꯅꯤꯀꯣ, ꯊꯥꯖꯗꯕ ꯃꯤꯉꯩ ꯍꯥꯏꯗꯤ ꯄ꯭ꯔꯦꯛꯇꯤꯁ ꯇꯧꯕꯤꯒꯅꯨꯀꯣ꯫ ꯍꯥꯏꯗꯤ ꯊꯥꯖꯔꯀꯥꯟꯗ ꯄ꯭ꯔꯦꯛꯇꯤꯁ ꯇꯧꯕ ꯁꯤꯒꯨꯝꯕ ꯃꯌꯥꯝꯁꯦ, ꯍꯥꯏꯗꯤ ꯁꯨꯃꯥꯏꯅ ꯁꯤ ꯃꯌꯥꯝꯁꯦ ꯇꯧꯔꯒ ꯍꯣꯠꯅꯗ꯭ꯔꯒꯗꯤ ꯀꯩꯝꯇ ꯐꯪꯒꯗꯕꯁꯨ ꯅꯠꯇꯦꯅꯀꯣ꯫ ꯑꯗꯨꯗꯨꯅ ꯍꯥꯏꯗꯤ ꯑꯩꯈꯣꯏꯅ ꯍꯣꯠꯅꯔꯤꯕ ꯃꯌꯥꯝꯁꯤꯒ ꯑꯗꯨꯒ ꯁꯤꯁꯤꯒ ꯄꯥꯔꯒ ꯇꯧꯔꯒꯗꯤ ꯑꯩꯈꯣꯏꯗ ꯇꯨꯡꯅꯕ ꯑꯗꯨꯒ ꯑꯩꯈꯣꯏꯗ ꯂꯥꯛꯅꯕꯒꯤꯗꯃꯛꯇꯅꯤꯀꯣ ꯑꯩꯅ ꯍꯥꯏꯁꯦ꯫ ꯑꯗꯣ ꯀꯌꯥ ꯁꯨꯔꯦ ꯇꯤꯞꯁꯦ ꯍꯧꯖꯤꯛ ꯑꯩꯅ ꯍꯥꯏꯈꯤꯕꯗꯣ? ꯇꯔꯦꯠ, ꯅꯤꯄꯥꯟꯀꯣ, ꯅꯤꯄꯥꯟ ꯁꯨꯈ꯭ꯔꯦ꯫ ꯑꯗꯨꯒ ꯑꯃꯀꯣ, ꯃꯊꯪ ꯑꯃꯒ ꯑꯩ ꯁꯦꯌꯔ ꯇꯧꯔꯛꯀꯦꯀꯣ꯫ ꯑꯗꯨꯒ ꯑꯃꯅ ꯕꯦ ꯂꯤꯐꯀꯣ꯫ ꯕꯦ ꯂꯤꯐꯁꯤꯗꯀꯣ, ꯍꯥꯏꯗꯤ ꯑꯅꯥꯟꯕ ꯁꯥꯏꯠꯁꯤꯗ ꯏꯒꯗꯕꯅꯦꯀꯣ꯫ ꯀꯔꯝꯕ ꯁꯥꯏꯠꯇ ꯏꯒꯗꯕꯅꯣ ꯍꯪꯉꯛꯄ ꯌꯥꯝ ꯌꯥꯎꯋꯦꯀꯣ꯫ ꯑꯩꯅ ꯄꯥꯝꯃꯤꯕ ꯑꯃꯥꯎꯟ ꯍꯥꯏꯇꯥꯔꯦꯀꯣ, ꯍꯧꯖꯤꯛ ꯑꯩꯅ ꯗꯔꯀꯥꯔ ꯂꯩꯔꯤꯕ ꯊꯥ 6ꯁꯤꯗ ꯂꯥꯛꯍꯟꯅꯤꯡꯉꯤꯕ ꯅꯠꯇ꯭ꯔꯒ ꯊꯥ 3ꯁꯤꯗ ꯂꯥꯛꯍꯟꯅꯤꯡꯉꯤꯕ ꯄꯣꯠ ꯑꯣꯏꯇꯥꯔꯒꯗꯤ, ꯁꯄꯣꯁ ꯑꯩ ꯍꯧꯖꯤꯛ ꯃꯦꯅꯤꯐꯦꯁ ꯇꯧꯔꯦꯕ, ꯍꯥꯏꯗꯤ ꯂꯨꯄꯥ ꯂꯥꯈ 10 ꯍꯥꯏꯇꯥꯔꯦꯀꯣ, ꯂꯥꯛ 10 ꯍꯥꯏꯁꯦ ꯑꯗꯨꯝ, ꯍꯥꯏꯗꯤ ꯑꯩꯅ ꯉꯝꯒꯗꯕ ꯑꯃꯥꯎꯟꯠꯇꯣ ꯍꯥꯏꯇꯥꯔꯦꯀꯣ, ꯑꯩꯅ ꯇꯥꯟꯕꯗ ꯉꯝꯒꯗꯕ ꯑꯃꯥꯎꯟꯠꯇꯣ, ꯍꯥꯏꯗꯤ ꯀ꯭ꯔꯣꯔ 1ꯗꯨꯗꯤ ꯑꯩꯅ ꯇꯥꯟꯕꯗꯤ ꯉꯝꯃꯣꯏꯅ, ꯍꯥꯏꯗꯤ 10 ꯂꯦꯛꯁꯀꯨꯝꯕꯗꯤ ꯑꯩ ꯊꯕꯛ ꯑꯃ ꯅꯠꯇ꯭ꯔꯒ ꯑꯃ ꯍꯣꯠꯅꯔꯒ ꯍꯥꯏꯇꯥꯔꯦꯀꯣ, ꯑꯩꯒꯤ ꯕꯤꯖꯤꯅꯦꯁ ꯑꯣꯏꯔꯣ, ꯑꯩꯒꯤ ꯀꯩꯅꯣ ꯑꯣꯏꯔꯣꯀꯣ, ꯃꯌꯥꯝꯁꯤꯗꯒꯤ ꯂꯥꯛꯄꯗꯣ ꯍꯥꯏꯗꯤ 10 ꯂꯦꯛꯁ ꯍꯥꯏꯅ ꯄꯥꯔꯁꯤꯅꯦꯀꯣ꯫ ꯍꯦꯟꯗꯣꯛꯈ꯭ꯔꯦ ꯑꯩꯅ ꯏꯔꯤꯁꯦ꯫ ꯆꯨꯝꯃꯦ, ꯆꯨꯝꯃꯦ, 10 ꯂꯦꯛꯁ ꯆꯞ ꯆꯥꯅ꯫ ꯑꯩꯅ ꯈꯟꯕꯅ ꯍꯥꯏꯗꯤ ꯑꯩ ꯍꯦꯜꯂꯕ ꯍꯥꯏꯅ ꯈꯜꯂꯨꯔꯦ꯫ 10 ꯂꯦꯛꯁ ꯆꯞ ꯆꯥꯅ ꯑꯩꯅ ꯁꯨꯃꯥꯏꯅ ꯏꯔꯦꯀꯣ, 10 ꯂꯦꯛꯁ ꯀꯣ꯫ ꯑꯩꯅ ꯃꯦꯅꯤꯐꯦꯁ ꯇꯧꯔꯤꯕ ꯑꯃꯥꯎꯟꯠꯁꯦ 10 ꯂꯦꯛꯁ ꯀꯣ꯫ 10 ꯂꯦꯛꯁꯁꯦ ꯂꯥꯛꯏꯕ ꯊꯥ 6 ꯀꯔꯤ ꯀꯔꯥ ꯁꯤꯒꯨꯝꯕꯒꯤ ꯃꯔꯛꯁꯤꯗꯀꯣ, ꯑꯩꯉꯣꯟꯗ ꯂꯥꯛꯅꯕꯒꯤꯗꯃꯛꯇꯀꯣ꯫ ꯑꯗꯣ ꯁꯤ ꯂꯩꯔꯦꯀꯣ, ꯁ꯭ꯀꯦꯠꯆ ꯄꯦꯟꯅ ꯏꯔꯁꯨ ꯌꯥꯏ, ꯕꯣꯜ ꯄꯦꯟ, ꯁ꯭ꯀꯦꯠꯆ ꯄꯦꯟꯒꯨꯝꯕ ꯅꯠꯇ꯭ꯔꯒ ꯖꯦꯜ ꯄꯦꯟꯒꯨꯝꯕꯅ ꯏꯕꯤꯌꯨꯀꯣ, ꯍꯥꯏꯗꯤ ꯀꯩꯅꯣ ꯇꯧꯅꯕ꯫ ꯁꯤ ꯈꯤꯇꯪ ꯀꯪꯍꯜꯂꯒꯀꯣ, ꯁꯤꯁꯦ ꯀꯗꯥꯏꯗ ꯍꯥꯞꯀꯗꯕꯅꯣ ꯍꯥꯏ ꯃꯇꯝꯁꯤꯗ ꯑꯩꯒꯤ ꯋꯥꯂꯦꯠꯇ ꯍꯥꯞꯀꯗꯕꯀꯣ, ꯑꯩꯒꯤ ꯄꯔꯁꯇ ꯍꯥꯞꯀꯗꯕ꯫ ꯑꯗꯣ ꯁꯤꯁꯤꯃꯒꯁꯨ ꯍꯥꯞꯆꯤꯟꯕꯤꯔꯁꯤꯀꯣ꯫ ꯁꯤꯁꯦ ꯈꯤꯇꯪ, ꯁꯤꯁꯦ ꯑꯗꯨꯝ ꯈꯔ ꯀꯪꯉꯦꯀꯣ, ꯀꯪꯉꯒ ꯁꯤꯁꯦ ꯁꯥꯏꯠ ꯑꯃꯗ ꯐꯖꯅ ꯍꯥꯞꯄꯤꯔꯕ ꯁꯤꯁꯤꯃꯒꯀꯣ꯫ ꯇꯤꯞ ꯃꯥꯄꯟ ꯁꯨꯔꯦ꯫ ꯑꯗꯨꯒ ꯂꯥꯁꯀꯤ ꯑꯣꯏꯅ ꯖꯤꯕꯨ ꯁꯤꯝꯕꯜ ꯑꯃꯈꯛꯇꯪꯒꯀꯣ꯫ ꯖꯤꯕꯨ ꯁꯤꯝꯕꯜꯁꯦ ꯁꯤꯒꯤꯁꯨ ꯒ꯭ꯔꯤꯟꯁꯦꯀꯣ꯫ ꯁꯤꯗ ꯌꯦꯡꯕꯤꯌꯨꯀꯣ꯫ ꯁꯨꯃꯥꯏꯅ ꯃꯥꯒꯤ ꯁꯤꯝꯕꯜꯁꯤꯁꯨ ꯃꯅꯤꯡꯗ ꯌꯦꯛꯄꯅꯦꯀꯣ꯫ ꯑꯗꯨꯒ ꯅꯝꯕꯔꯀꯣ, ꯑꯦꯟꯖꯦꯜ ꯅꯝꯕꯔ ꯑꯩꯈꯣꯏꯅꯒ 520741 ꯉꯁꯥꯏꯒ ꯏꯔꯤꯗꯣ, ꯁꯤꯗꯁꯨ ꯁꯨꯃꯥꯏꯅ ꯊꯣꯛꯄꯅꯦ꯫ ꯁꯤ ꯈ꯭ꯔꯤꯁꯇꯜꯁꯦ ꯍꯥꯏꯇꯥꯔꯦꯀꯣ, ꯑꯁꯪꯕ ꯃꯆꯨꯒꯤ ꯈ꯭ꯔꯤꯁꯇꯜꯁꯦ ꯃꯅꯤ ꯑꯦꯇ꯭ꯔꯦꯛ ꯇꯧꯕꯅꯦꯕ꯫ ꯑꯗꯨꯒ ꯁꯤꯁꯤꯃ ꯑꯩꯅ ꯑꯩꯒꯤ ꯀꯩꯅꯣꯗ ꯍꯥꯞꯄꯤꯔꯦꯀꯣ, ꯑꯩꯒꯤ ꯕꯦꯒꯇ ꯍꯥꯞꯄꯦꯀꯣ꯫ ꯑꯗꯣ ꯁꯤꯗ ꯑꯩꯈꯣꯏꯅ ꯇꯧꯕ ꯌꯥꯕꯉꯩ ꯍꯥꯏꯇꯥꯔꯦ, ꯇꯧꯕ ꯌꯥꯕꯉꯩ ꯑꯩꯈꯣꯏꯅ ꯁꯤꯗ ꯂꯣꯏꯅꯃꯛ ꯍꯥꯞꯄꯦ꯫ ꯑꯗꯣ ꯑꯩꯅ ꯄꯤꯔꯤꯕ 10ꯁꯤꯗꯒꯤ ꯑꯅꯤ ꯑꯍꯨꯝꯗ ꯑꯣꯏꯇꯥꯔꯒꯁꯨ ꯇꯧꯕꯤꯌꯨꯀꯣ, ꯑꯅꯤ ꯑꯍꯨꯝꯗ ꯑꯣꯏꯔꯒꯁꯨ ꯇꯧꯕꯤꯌꯣ꯫ ꯑꯍꯣꯡꯕ ꯌꯥꯝ ꯂꯥꯛꯀꯅꯤ, ꯍꯥꯏꯗꯤ ꯄꯩꯁꯥ ꯅꯨꯡꯁꯥꯒꯤ ꯃꯇꯥꯡꯗꯀꯣ, ꯄꯩꯁꯥ ꯅꯨꯡꯁꯥꯒꯤ ꯃꯇꯥꯡꯗ ꯑꯍꯣꯡꯕ ꯌꯥꯝ ꯂꯥꯛꯀꯅꯤ ꯍꯥꯏꯔꯒꯗꯤ ꯑꯩꯅ ꯂꯣꯏ ꯄꯔꯁꯅꯦꯜꯂꯤ ꯑꯦꯄ꯭ꯂꯥꯏ ꯇꯧꯕ ꯉꯥꯛꯇꯅꯤꯀꯣ ꯄꯣꯠꯁꯦ꯫ ꯑꯗꯣ ꯑꯩꯉꯣꯟꯗ ꯀꯥꯟꯅꯕ ꯐꯪꯉꯦ, ꯑꯗꯨꯒ ꯑꯇꯩꯁꯨ ꯈꯔ ꯑꯗꯨꯝ ꯍꯥꯏꯕꯤꯔꯛꯎꯅꯦ, ꯍꯥꯏꯗꯤ ꯀꯥꯟꯅꯩ ꯀꯥꯟꯅꯗꯦꯅ ꯃꯃꯥꯡꯗ ꯑꯩꯅ ꯁꯤꯌꯔ ꯇꯧꯈꯤꯕ ꯃꯌꯥꯝꯗꯣꯀꯣ, ꯀꯃꯦꯟꯇ ꯀꯩꯗ ꯑꯗꯨꯝ ꯍꯥꯏꯕꯤꯔꯛꯑꯣ꯫ ꯍꯥꯏꯗꯤ ꯅꯝꯕꯔꯁ ꯏꯕꯗ ꯀꯥꯟꯅꯩꯅ ꯄꯔꯁꯅꯦꯜꯂꯤ ꯍꯥꯏꯔꯛꯄ ꯃꯌꯥꯝ ꯑꯃꯁꯨ ꯌꯥꯎꯋꯦꯅꯀꯣ, ꯀꯃꯦꯟꯇꯁꯨ ꯑꯗꯨꯝ ꯏꯕꯤꯔꯝꯃꯣ, ꯍꯥꯏꯗꯤ ꯀꯥꯟꯅꯩ ꯑꯣꯔ ꯀꯥꯟꯅꯗꯦꯅ ꯍꯥꯏꯕꯗꯣꯀꯣ꯫ ꯑꯗꯨꯒ ꯑꯩꯅ ꯍꯥꯏꯁꯦꯀꯣ, ꯊꯥꯖꯕ, ꯊꯥꯖꯕꯁꯤꯅꯦꯀꯣ ꯌꯥꯝꯅ ꯀꯩꯅꯣ ꯇꯧꯔꯤꯁꯦꯀꯣ꯫ ꯍꯥꯏꯗꯤ ꯑꯩꯒꯤ ꯚꯥꯏꯕ꯭ꯔꯦꯁꯟ ꯍꯥꯏꯇꯥꯔꯦꯀꯣ, ꯑꯩꯒꯤ ꯚꯥꯏꯕ꯭ꯔꯦꯁꯟꯗꯨꯅ ꯌꯥꯝ ꯋꯥꯡꯉꯤꯉꯩ ꯍꯥꯏꯇꯥꯔꯦꯀꯣ, ꯍꯥꯏꯗꯤ ꯑꯦꯇ꯭ꯔꯦꯛ ꯇꯧꯕ ꯌꯥꯝ ꯊꯨꯒꯅꯦꯕ꯫ ꯑꯗꯨ ꯉꯁꯥꯏ ꯍꯥꯏꯗꯤ ꯅꯦꯒꯦꯇꯤꯚꯤꯇꯤ ꯃꯌꯥꯝ ꯑꯃ ꯂꯩꯔꯒ, ꯗꯥꯎꯠ ꯃꯌꯥꯝ ꯑꯃ ꯂꯩꯔꯒ ꯇꯧꯔꯒꯗꯤꯀꯣ, ꯁꯤꯒꯨꯝꯕ ꯄꯣꯠ ꯃꯌꯥꯝꯁꯦ ꯍꯥꯏꯗꯤ ꯀꯨꯏꯅ ꯆꯪꯕꯗꯣ ꯑꯣꯏꯕ ꯃꯇꯝꯁꯤꯗ, ꯑꯗꯣ ꯉꯁꯥꯏꯒꯤ ꯍꯥꯏꯀꯥꯟꯁꯤꯗꯀꯣ, ꯍꯥꯏꯗꯤ ꯊꯥꯗꯣꯛꯄꯤꯕꯀꯣ, ꯁꯤ ꯇꯧꯕ ꯃꯇꯝꯁꯦꯀꯣ, ꯅꯦꯒꯦꯇꯤꯚ ꯊꯣꯠꯁꯦ ꯌꯥꯝ ꯂꯥꯛꯑꯦ ꯀꯥꯏꯅ ꯈꯜꯂꯁꯦꯕ, ꯁꯤꯒꯨꯝꯕ ꯍꯥꯏꯗꯤ ꯃꯆꯥ ꯃꯆꯥ ꯔꯤꯆꯨꯋꯦꯜ ꯇꯧꯕ ꯃꯇꯝꯁꯤꯗ ꯀꯩ ꯇꯧꯒꯗꯒꯦ ꯍꯥꯏ ꯀꯥꯟꯁꯤꯗ, ꯃꯦꯗꯤꯇꯦꯠ ꯇꯧꯑꯣꯅ ꯍꯥꯏꯕꯗꯣ ꯑꯩꯅ ꯑꯍꯥꯟꯕꯗ ꯖꯁ ꯃꯦꯗꯤꯇꯦꯠ, ꯃꯤꯅꯤꯠ 5-10 ꯈꯛꯇꯪꯒꯤ ꯃꯦꯗꯤꯇꯦꯁꯟ ꯇꯧꯕꯤꯌꯣ꯫ ꯄꯨꯔꯥ ꯃꯥꯏꯟꯁꯦ ꯔꯤꯂꯦꯛꯁ ꯑꯣꯏꯔꯦ, ꯀꯥꯝ ꯑꯣꯏꯔꯦ ꯍꯥꯏ ꯀꯥꯟꯗꯨꯗ, ꯍꯥꯏꯗꯤ ꯑꯩꯅ ꯇꯧꯅꯤꯡꯉꯕ ꯔꯤꯆꯨꯋꯦꯜ ꯑꯣꯏꯔꯣ, ꯃꯦꯅꯤꯐꯦꯁꯇꯦꯁꯟ ꯑꯣꯏꯔꯣꯀꯣ, ꯑꯗꯨꯀꯥꯟꯗ ꯇꯧꯕꯤꯌꯣꯕ, ꯍꯥꯏꯗꯤ ꯁꯣꯏꯗꯅ 100% ꯃꯥꯏ ꯄꯥꯛꯀꯅꯦꯕꯀꯣ꯫ ꯑꯗꯣ ꯁꯤꯗ ꯂꯩꯔꯦ ꯉꯁꯤꯒꯤ 10 ꯇꯤꯞꯁ ꯃꯅꯤ ꯃꯦꯒꯅꯦꯠꯀꯤ ꯃꯇꯥꯡꯗꯀꯣ꯫ ꯑꯇꯣꯞꯄ ꯚꯤꯗꯤꯑꯣ ꯑꯃꯨꯛ ꯃꯈꯥ ꯇꯥꯅ ꯑꯗꯨꯝ ꯌꯦꯡꯃꯤꯟꯅꯔꯁꯤꯀꯣ꯫ Thank you.